वारीसी अतोप्पा लमगी फुंगा वारीदगी इमा लोनदा हंदोक्चबनी वारी हंदोक्पा मतमदा सोइखि लानखिबा यावरगसु ताबिरिबा मयामना ngakpigani वारी हंदोक्पिरक्पा विद्यासागर ओइना ममांगैदा सेल यामना पाइबा इना खुनबा नुपा अमा लेरमी महाकी नुपीदु असुकी मतिक निंथिजरमी मबुक मपाउसु यामना फै मखोय अनि यामना नुक्सी चानना हिंमिनरमी अदुबु मखोय अनि की मसादी अमता पोक्लमदे मखोय अनीना फना यामना कन्ना मसा यावनबा हाइदुना अखंग अहि कयामरुम तानरगसु खुदिंगमग अरेंबा तारमी उपाय लेतब नुपी अदुना ईश्वर की मफमदा थमोय सेंगना खुरुमजरमी मखोय अनीगी मसा पिबीनबा निजरमी अदुबु मखोय अनी अदुमग मसा यावरमदे मखोयगी युमदुगी हेक ममांगदा मियामगी वायल तोफम वायल संग मसा अमसु लैरमी संगदुगी नाकंदा यामना सावरबा फजरबा हैखा पाबी अमसु हौरमी नोंगमा निंगथम थागी नुमित अमदा नुपीदुना सावरबा हैखा पाबीदुगी मखोंगदा फमलमी नुंगसा याइना सेम खरा खोक्लगा चारमी सेम अमखक मकु खोक्नबा होनबा मतमदा महाकना पारिबा थांग अदुना नुपीदुगी मखुत खुसादा सोकपदगी ई थोक्लमी ईदु लैमाइदा तारमी नुपीदु मखुत सोकपदुदा नाबदगी हाइरमी इस अइंगोंदगी तारकलिबा ई असिगुमना तंगांग तंगांगबा nganglaba अतियागुमना तसेंगना तरु तरुबा इसा अमतंग फंगजरबदी कयादा पेंजगदबनो नुपीसिना वाहिसिंगसी हेक हाइबा लोइबगदी मसादा खंगहौदबा इहुल अमखक फौरकपगुम तौरम्मी मतांगसिदा खंगहौदना अकनबा नोंलै नुंसित अमखक तौरकलम्मी नुपीदुना हाइरम्मी ए करी मतौनो तौरिबसिदी नुंसाना अदुक याकना सारमलगा खंगहौदना असुक कनबा नोंलै नुंसित तौरकलिसिबु अकीबगी मसकनी असुमना हाइरमलगा महाक युम मनुंगदा थुनमक चंगख्रे मसिगी मतुंगदा था अमनी हौजिनख्रे यनिंग थागी मतम लाकलम्मी उपाल वापाल खुदिंगमक येंगबदा पुकनिंग हुना फजरम्मी अदुगा हैखा पामीदुसु अमुक्का हेना निंथिजरम्मी मसा मरेंग फलम्मी साव सांगबा हेलकलम्मी महै पालमदाइगी मपानसु सालेदो हैखा पामीदुगी अकोइबदु नुंसीबा हैनम लैनमना पिक हेक थल्ली मसी उबा मतमदा नुपीदो यामना हराउजरम्मी मथमोइसु यामना पेंजरम्मी असुमना मपान सालंबदगी हैखा पाबीदु फजब फजरबा ngang ngang हैखातना जोम जोम लाउना टेक्थब मखै पालखी नुपीदुना हैखा पाबीदुदगी हैखा कयामरुम हेक्लम्मी अदुगा यामना हाउना चारम्मी अदुबु हैखादु चारुबा मतमदा खंगहौदना मसा पुंबा तयांग तसोइबदौना तौरकलम्मी अदुदगिदी महाकना इमुंगदा लेहौरिबा महाकी मपुरोइबबु कौथोक्लम्मी नुपादुसु महाकी नुपीना कौरकपदुदा थोरकलम्मी मतमदुदा महाकी नुपीदु कपलगा हाइरम्मी अयहाकना करिगुम्बा खंगहौदना लैखिदबा थोक्लगदी हैखा पाबिसिगी मखोंगदा अइगी असिबा हक्सांगसे फुमजिनबियु नुपादुना महाकी नुपीगी मओंग मतौ अदुगा हाइरकलिबा वाहैदुदा यामना ngakna खुमलम्मी करी तौरबगे करिगिनो अदुगुम्बा वाहैसिंगदु नहाकना हारिबदी नुपी अदुना करिसु तौदे हाइना खुमलकलम्मी अदुबु महाकी नुपा अदुनादी सिंगनबा खरदी अदुमक फाउरम्मी मथंगी नुमित्ता नुपीदु हक्सांग नमलक्तबदगी माइबी अमखक कौरगा यंगहल्ले मसिदा खंगले मदुदी नुपीदु नावपुरे हाइबसी खंगले मतै मनाउदु हराउबगी ngमखै लैखिद्रे असुमना मकुम मथा सुरकलबदा नुपीदु मसक मतौ यामना फजरबा अंगांग नुपा अमखक पोक्लम्मी अदुबु लाइबक थिबदी ममादुदी मसागे सक्तम्बु उबा फंगदा अरोइबा मितकुप हाइबदो ओइख्रे नुपादु हराउ नुंगाइबगी मरक्ता अवाबना हेना थुमत्ख्रे कपलगा महाकी नुपीगी थवाय याउद्रबा
ꯅꯨꯡꯁꯤꯔꯕ ꯏꯆꯥ ꯑꯁꯤꯒꯤ ꯁꯛꯇꯝ ꯐꯥꯎꯕ ꯌꯦꯡꯂꯝꯗꯕ ꯃꯈꯩ ꯆꯠꯂꯕ꯭ꯔꯥ ꯅꯍꯥꯛꯄꯣ? ꯑꯁꯨꯝꯅ ꯀꯞꯆꯔꯝꯃꯤ, ꯑꯗꯨꯒ ꯊꯋꯥꯏ ꯌꯥꯎꯗ꯭ꯔꯕ ꯍꯛꯆꯥꯡꯗꯨ ꯃꯍꯥꯛꯀꯤ ꯅꯨꯄꯤꯅ ꯍꯥꯏꯔꯝꯕꯒꯤ ꯃꯇꯨꯡ ꯏꯟꯅ ꯍꯩꯈꯥ ꯄꯥꯝꯕꯤꯗꯨꯒꯤ ꯃꯈꯣꯡꯗ ꯐꯨꯝꯂꯝꯃꯤ꯫ ꯑꯁꯨꯝꯅ ꯃꯇꯝ ꯈꯔꯗꯤ ꯍꯧꯈ꯭ꯔꯦ꯫ ꯅꯨꯄꯥꯗꯨꯅ ꯑꯉꯥꯡꯗꯨ ꯌꯣꯛꯅꯕ ꯍꯣꯠꯅꯕꯗ ꯑꯋꯥꯕ ꯀꯌꯥꯃꯔꯨꯝ ꯃꯥꯌꯣꯛꯅꯔꯝꯃꯤ꯫ ꯃꯍꯥꯛꯅ ꯋꯥꯕꯗꯨ ꯎꯔꯨꯕꯗ ꯃꯈꯣꯏꯒꯤ ꯈꯨꯜꯒꯤ ꯑꯍꯜꯁꯤꯡꯅ ꯃꯥꯕꯨ ꯅꯨꯄꯤ ꯑꯃ ꯊꯤꯅꯕ ꯍꯥꯏꯕꯤꯔꯝꯃꯤ꯫ ꯅꯨꯄꯥꯗꯨꯅ ꯋꯥꯐꯝꯗꯨ ꯌꯥꯅꯤꯡꯂꯝꯗꯦ, ꯑꯗꯨꯕꯨ ꯃꯍꯥꯛꯀꯤ ꯄꯤꯛꯂꯤꯕ ꯃꯆꯥꯅꯨꯄꯥ ꯊꯣꯏꯕꯒꯤ ꯈꯜꯂꯒ ꯃꯍꯥꯛꯅ ꯅꯨꯄꯤ ꯑꯃꯃꯨꯛ ꯊꯤꯔꯝꯃꯤ꯫ ꯅꯨꯄꯤ ꯑꯇꯣꯟꯕꯤꯗꯨꯅ ꯑꯍꯥꯟꯕꯗꯗꯤ ꯊꯣꯏꯕꯕꯨ ꯅꯤꯡꯊꯤꯅ ꯁꯦꯟꯅꯕꯤꯔꯝꯃꯤ꯫ ꯃꯇꯝꯅ ꯑꯁꯨꯝ ꯍꯧꯈꯤꯕꯅ ꯊꯣꯏꯕꯁꯨ ꯄꯨꯡꯀꯛ ꯆꯥꯎꯔꯛꯂꯝꯃꯤ, ꯑꯗꯨꯒ ꯅꯨꯄꯤ ꯑꯇꯣꯟꯕꯤꯗꯨꯁꯨ ꯃꯆꯥꯅꯨꯄꯤ ꯑꯃ ꯄꯣꯛꯂꯝꯃꯤ꯫ ꯃꯍꯥꯛꯀꯤ ꯃꯃꯤꯡꯅ ꯊꯥꯗꯣꯏ ꯍꯥꯏꯅ ꯀꯧꯔꯝꯃꯤ꯫ ꯑꯗꯨꯕꯨ ꯑꯇꯣꯝꯕꯤ ꯅꯨꯄꯤꯗꯨꯗꯤ ꯑꯁꯨꯛꯀꯤ ꯃꯇꯤꯛ ꯁꯥꯎꯅꯤꯡꯂꯝꯃꯤ, ꯃꯔꯝꯗꯤ ꯃꯍꯥꯛꯅ ꯃꯆꯥꯅꯨꯄꯥ ꯑꯃ ꯄꯣꯛꯂꯒ ꯃꯄꯨꯔꯣꯏꯕꯒꯤ ꯂꯩꯔꯤꯕ ꯂꯟ ꯊꯨꯝ ꯄꯨꯝꯅꯃꯛ ꯃꯆꯥꯒꯤ ꯑꯣꯏꯍꯟꯅꯤꯡꯂꯝꯃꯤ꯫ ꯃꯍꯥꯛꯅ ꯅꯨꯄꯥꯁꯤꯗ ꯂꯩꯔꯛꯂꯤꯕꯒꯤ ꯃꯔꯝꯁꯨ ꯑꯉꯥꯡ ꯅꯨꯄꯥ ꯃꯆꯥꯗꯨ ꯅꯨꯡꯁꯤꯕꯒꯤꯗꯃꯛ ꯑꯣꯏꯔꯝꯗꯦ, ꯃꯍꯥꯛꯀꯤ ꯂꯟ ꯊꯨꯝ ꯑꯗꯨꯒꯤꯗꯃꯛ ꯈꯜꯂꯒ ꯂꯩꯔꯛꯄ ꯑꯣꯏꯔꯝꯃꯤ꯫ ꯅꯨꯄꯤ ꯑꯇꯣꯟꯕꯤꯗꯨꯅ ꯃꯆꯥꯅꯨꯄꯤ ꯑꯗꯨ ꯈꯛꯇꯃꯛ ꯂꯨꯅ ꯑꯁꯨꯝ ꯇꯧꯔꯝꯃꯤ, ꯑꯗꯨꯒ ꯃꯆꯥꯅꯨꯄꯥ ꯑꯗꯨꯕꯨꯗꯤ ꯇꯥꯊꯤ ꯇꯥꯑꯣꯏꯅ ꯇꯧꯕ ꯍꯧꯔꯛꯈꯤ꯫ ꯑꯁꯨꯝꯅ ꯑꯇꯣꯟꯕꯤ ꯅꯨꯄꯤꯗꯨꯅ ꯊꯣꯏꯕꯕꯨ ꯃꯄꯥ ꯎꯗ꯭ꯔꯤꯉꯩ ꯃꯇꯝꯗ ꯑꯋꯥꯕ ꯊꯕꯛ ꯀꯌꯥꯃꯔꯨꯝ ꯁꯨꯍꯜꯂꯤ꯫ ꯊꯣꯏꯕ ꯅꯨꯡꯉꯥꯏꯅ ꯂꯩꯕ ꯐꯪꯂꯝꯗꯦ꯫ ꯅꯣꯡꯃꯒꯤ ꯅꯨꯃꯤꯠ ꯑꯃꯗ ꯊꯥꯗꯣꯏꯅ ꯃꯃꯥꯗ ꯑꯁꯨꯝꯅ ꯍꯥꯏꯔꯝꯃꯤ, "ꯏꯃꯥ, ꯁꯦꯝ ꯑꯃꯈꯛꯇ ꯄꯤꯕꯤꯌꯨꯕ, ꯑꯩ ꯁꯦꯝ ꯌꯥꯝꯅ ꯆꯥꯅꯤꯡꯉꯦ." "ꯑꯣ, ꯏꯆꯥꯕꯨ ꯁꯦꯝ ꯆꯥꯅꯤꯡꯉꯦ ꯍꯥꯏꯕ? ꯂꯥꯛꯑꯣ ꯂꯥꯛꯑꯣ ꯄꯤꯒꯦ." ꯑꯁꯨꯝꯅ ꯍꯥꯏꯔꯒ ꯆꯥꯛꯈꯨꯝꯗ ꯊꯥꯗꯣꯏꯕꯨ ꯄꯨꯁꯤꯜꯂꯝꯃꯤ, ꯑꯗꯨꯒ ꯎꯄꯨ ꯃꯅꯨꯡꯗꯒꯤ ꯁꯦꯝ ꯑꯃꯈꯛ ꯂꯧꯊꯣꯛꯂꯒ ꯄꯤꯔꯝꯃꯤ꯫ ꯊꯥꯗꯣꯏꯅ ꯊꯕꯛ ꯁꯨꯔꯤꯕ ꯃꯕꯨꯡꯗ ꯑꯃꯨꯛ ꯌꯦꯡꯂꯒ ꯍꯥꯏꯔꯝꯃꯤ, "ꯏꯃꯥ, ꯇꯥꯆꯧꯒꯤꯗꯤ ꯁꯦꯝ ꯂꯩꯇꯦ, ꯇꯥꯆꯧꯒꯤꯁꯨ ꯁꯦꯝ ꯑꯃ ꯄꯤꯕꯤꯌꯨꯕ." ꯃꯃꯥ ꯇꯣꯟꯕꯤꯗꯨ ꯁꯥꯎꯅ ꯊꯣꯏꯕꯗ ꯃꯃꯤꯠ ꯈꯥꯅ ꯌꯦꯡꯉꯤ, ꯑꯗꯨꯒ ꯍꯥꯏꯔꯝꯃꯤ, "ꯍꯦ, ꯃꯥꯒꯤꯗꯤ ꯊꯕꯛ ꯁꯨꯕ ꯂꯣꯏꯗ꯭ꯔꯤꯕ ꯐꯥꯎꯕ ꯁꯦꯝꯒ ꯑꯃꯠꯇ ꯄꯤꯖꯕ ꯌꯥꯗ꯭ꯔꯤ, ꯅꯪ ꯑꯗꯨꯝ ꯇꯨꯃꯤꯟꯅ ꯆꯥꯎ." ꯊꯕꯛ ꯁꯨꯔꯝꯕ ꯊꯣꯏꯕꯗꯨ ꯃꯍꯥꯛꯀꯤ ꯊꯕꯛꯇꯨ ꯂꯣꯏꯕꯗꯒꯤ, "ꯏꯃꯥ, ꯑꯩ ꯏꯃꯥꯅ ꯍꯥꯏꯕ ꯊꯕꯛꯁꯤꯡꯗꯣ ꯂꯣꯏꯅꯃꯛ ꯇꯧꯕ ꯂꯣꯏꯔꯦ" ꯍꯥꯏꯔꯝꯃꯤ꯫ ꯃꯁꯤꯗꯒꯤꯗꯤ ꯃꯃꯥꯗꯣ ꯊꯥꯗꯣꯏꯅ ꯄꯥꯏꯔꯤꯕ ꯁꯦꯝꯗꯨ ꯊꯥꯗꯣꯏꯒꯤ ꯃꯈꯨꯠꯇꯒꯤ ꯇꯥꯞ ꯃꯨꯜꯂꯤ, ꯑꯗꯨꯒ ꯎꯄꯨ ꯃꯅꯨꯡꯗꯨꯗ ꯂꯥꯛꯇꯅ ꯂꯪꯁꯤꯟꯈꯤ꯫ ꯑꯗꯨꯒ ꯊꯥꯗꯣꯏꯕꯨꯅ ꯅꯃꯥꯟꯅꯕꯤꯁꯤꯡꯒ ꯉꯥꯏꯍꯥꯛ ꯁꯥꯟꯅꯔꯨꯈꯣ, ꯑꯗꯨꯒ ꯁꯦꯝꯗꯨ ꯑꯃꯨꯛ ꯁꯥꯟꯅꯕ ꯂꯣꯏꯔꯒ ꯆꯥꯔꯨ ꯂꯥꯎ ꯍꯥꯏꯅ ꯊꯦꯝꯂꯒ ꯊꯥꯗꯣꯛꯈ꯭ꯔꯦ꯫ ꯑꯗꯨꯒ ꯑꯃꯨꯛ ꯊꯣꯏꯕꯗ ꯌꯥꯝꯅ ꯅꯨꯡꯁꯤꯕ ꯁꯥꯔꯒ ꯍꯥꯏꯔꯛꯈꯤ, "ꯏꯃꯥꯒꯤ ꯏꯕꯨꯡꯉꯣ, ꯊꯣꯏꯕ, ꯅꯪꯕꯨ ꯁꯦꯝ ꯆꯥꯅꯤꯡꯕ꯭ꯔꯅꯦ?" ꯊꯣꯏꯕꯅ ꯈꯨꯝꯃꯤ, "ꯆꯥꯅꯤꯡꯉꯦ ꯏꯃꯥ, ꯂꯩꯔꯕꯗꯤ ꯑꯃꯠꯇ ꯄꯤꯕꯤꯌꯨꯕ." "ꯐꯔꯦ ꯐꯔꯦ, ꯇꯨ ꯑꯥꯒꯤ ꯎꯄꯨꯁꯤꯗ ꯌꯥꯎꯕꯅꯤ, ꯅꯪ ꯅꯁꯥꯅ ꯆꯪꯂꯒ ꯅꯁꯥꯅ ꯄꯥꯝꯖꯕ ꯁꯦꯝꯗꯣ ꯈꯜꯂꯒ ꯆꯥꯔꯨꯔꯣ." ꯑꯁꯨꯝꯅ ꯍꯥꯏꯔꯒ ꯊꯣꯏꯕꯕꯨ ꯎꯄꯨ ꯃꯅꯥꯛꯇ ꯄꯨꯁꯤꯜꯂꯝꯃꯤ꯫ ꯊꯣꯏꯕꯅ ꯎꯄꯨꯗꯒꯤ ꯁꯦꯝ ꯑꯃꯈꯛ ꯂꯧꯊꯣꯛꯂꯝꯃꯤ, ꯑꯗꯨꯒ ꯃꯍꯥꯛ ꯃꯃꯥꯏ ꯂꯩꯊꯣꯔꯛꯄ ꯃꯇꯝꯗ ꯐꯠꯇ꯭ꯔꯕ ꯃꯃꯥꯇꯣꯟꯅ ꯎꯄꯨꯒꯤ ꯊꯣꯡꯗꯨ ꯌꯥꯝꯅ ꯀꯟꯅ ꯊꯣꯏꯕꯒꯤ ꯃꯀꯣꯛꯇ ꯌꯩꯁꯤꯜꯂꯝꯃꯤ꯫ ꯈꯨꯗꯛ ꯑꯗꯨꯗ ꯊꯣꯏꯕꯗꯣ ꯂꯩꯃꯥꯏꯗ ꯊꯋꯥꯏ ꯃꯥꯡꯂꯒ ꯇꯥꯔꯒ ꯂꯩꯈ꯭ꯔꯦ꯫ ꯊꯣꯏꯕꯒꯤ ꯃꯀꯣꯛꯇꯒꯤ ꯊꯣꯔꯛꯄ ꯏꯁꯤꯡꯗꯨꯅ ꯃꯐꯝꯗꯨ ꯄꯨꯡꯉꯥꯡ ꯍꯦꯛ ꯉꯥꯡꯂꯝꯃꯤ꯫ ꯐꯠꯇ꯭ꯔꯕ ꯃꯃꯥꯇꯣꯟꯗꯨ ꯊꯣꯏꯕꯒꯤ ꯊꯋꯥꯏ ꯌꯥꯎꯗ꯭ꯔꯕ ꯍꯛꯆꯥꯡꯅ ꯇꯥꯔꯒ ꯂꯩꯕꯗꯨꯗ ꯊꯃꯣꯏ ꯄꯦꯟꯅ ꯅꯣꯛꯆꯔꯝꯃꯤ꯫ ꯑꯗꯨꯕꯨ ꯑꯃꯨꯛꯁꯨ ꯈꯪꯍꯧꯗꯅ ꯃꯍꯥꯛꯀꯤ ꯃꯄꯨꯔꯣꯏꯕ ꯍꯜꯂꯛꯂꯒꯗꯤ, ꯃꯆꯥ ꯊꯣꯏꯕꯕꯨ ꯍꯪꯂꯛꯂꯕꯗꯤ ꯃꯍꯥꯛ ꯀꯔꯤ ꯈꯨꯝꯒꯅꯤ ꯍꯥꯏꯅ ꯈꯟꯕꯗꯒꯤ ꯊꯧꯔꯥꯡ ꯑꯃꯈꯛ ꯁꯤꯜꯂꯝꯃꯤ꯫ ꯂꯩꯃꯥꯏꯗ ꯇꯥꯔꯒ ꯂꯩꯔꯤꯕ ꯊꯣꯏꯕꯕꯨ ꯂꯧꯈꯠꯂꯝꯃꯤ꯫ ꯃꯄꯨꯔꯣꯏꯕꯅ ꯍꯜꯂꯛꯇ꯭ꯔꯤꯉꯩ, ꯀꯅꯥꯁꯨ ꯎꯗ꯭ꯔꯤꯉꯩ, ꯊꯣꯏꯕꯒꯤ ꯑꯁꯤꯕ ꯍꯛꯆꯥꯡꯗꯨ ꯊꯣꯏꯕꯒꯤ ꯑꯄꯣꯛꯄꯤ ꯃꯃꯥꯕꯨ ꯐꯨꯝꯈꯤꯕ ꯍꯩꯈꯥ ꯄꯥꯝꯕꯤꯗꯨꯒꯤ ꯃꯈꯣꯡ ꯑꯗꯨꯃꯛꯇꯗ ꯐꯨꯝꯖꯤꯜꯂꯝꯃꯤ꯫ ꯑꯗꯨꯒ ꯐꯠꯇ꯭ꯔꯕ ꯃꯃꯥꯇꯣꯟꯗꯣ ꯀꯔꯤꯁꯨ ꯈꯪꯗꯕ ꯁꯥꯔꯒ ꯃꯥꯒꯤ ꯇꯧꯐꯝ ꯊꯣꯛꯄ ꯃꯊꯧ ꯑꯗꯨꯃꯛ ꯇꯧꯔꯒ ꯂꯩꯔꯝꯃꯤ꯫ ꯉꯥꯏꯍꯥꯛ ꯂꯩꯔꯒꯗꯤ ꯊꯥꯗꯣꯏꯁꯨ ꯁꯥꯟꯅꯕ ꯂꯣꯏꯕꯗꯒꯤ ꯍꯜꯂꯛꯂꯝꯃꯤ꯫ ꯃꯃꯥꯗ ꯁꯦꯝꯗꯨ ꯄꯤꯅꯕ ꯍꯥꯏꯔꯝꯃꯤ, ꯑꯗꯨꯒ ꯃꯕꯨꯡꯕꯨꯁꯨ ꯀꯗꯥꯏꯗ ꯆꯠꯈ꯭ꯔꯕꯒꯦ ꯍꯥꯏꯅ ꯍꯪꯂꯝꯃꯤ꯫ ꯃꯃꯥꯅ ꯊꯣꯏꯕꯗꯤ ꯃꯥꯒꯤ ꯑꯄꯣꯛꯄꯤ ꯃꯃꯥꯒꯤ ꯃꯧꯄꯥꯅꯨꯄꯥ, ꯍꯥꯏꯕꯗꯤ ꯊꯣꯏꯕꯒꯤꯅ ꯃꯥꯃ ꯂꯥꯛꯂꯝꯃꯤ, ꯑꯗꯨꯒ ꯃꯍꯥꯛꯅ ꯃꯈꯣꯏꯗ ꯂꯩꯍꯜꯂꯨꯒꯦ ꯍꯥꯏꯗꯨꯅ ꯊꯣꯏꯕꯗꯨ ꯄꯨꯈ꯭ꯔꯦ ꯍꯥꯏꯅ ꯈꯨꯝꯂꯝꯃꯤ꯫
Masidagidi Thadoi mabung chatre haibaduda kaplaga leikre. Tanjasida mapadusu halaklammi aduga hairammi. Karigino isa Thadoina kaplibasidi aduga aigi isa thoibadi kadaida leikre. Masida mama tondu yamna tapna mathwai nungaitaba saraga kumlaklammi. Isa thoibado magi mama laklammi. Matam kharadi makhoida lehloge haina kanna haimanbaduda nungaireroi haiduna puhankre. Adugini Thadoina kaplibase. Aisu karamna pugano haini. Isa thoibado masak ururoi khanbada aisu yamna wai. Asomna hairaga mamitagi mapi taithokpa sajinarami. Mahaki nupana amuk kumlakhi. O adugi oire. Karisu khaluganu se. Matam kharagi wani. Masanupida amuk yenglaga hairami. Sathoibi kaplaganu toklose. Nangi tasawdo amuk thuna halakadoribani. Asomna hairaga Thadoibu themjinbi. Numit adugi ahing adumaktada haikha pambidugi masasingdu yamna kanna lengba haiba tawraklammi. Aduga khanghodana miyoi ama anina khubak khuraga yamna harauna matam kuina unarudraga unaba phangbagi maongda nungaiba phongdokpadongna hanjin hanjin khubak khuraga haraubagi makhol amakhak haikha pambidugi manaktagi taba phanglammi. Tauriba mataudu pikliba Thadoi amadi mama adunadi loinamak tarammi. Adubu mapadudi karisu tadabadongna tuminna tumlaga leirammi. Matamsida Thadoina hairammi. Ima numidang athengosida aikhoigi mamangda hauriba haikha pambisigi makhongda kana kanano sanaraga leiribasibo. Ima amukta yenguse. Mama adu mathamoidadi karino tauriba matausibo haina khalammi. Akiba phaurammi. Adubu masa Thadoida sauksinaraga tumina tummu lamhenba angangsing sanaribo oiramni. Ahing sidabu karamba angauba mapa mamano. Ahing sida masasingbu Thadoklisibu haijinaraga Thadoibu tumhalammi. Ngaihak leibagadi khubak khuraga sanaramba adusu tumin laikre. Aduga kadomdagino khangdaba usek sangu amakhak pasilaklammi. Haikha pambidugi akoibada koipai pairaga leirammi. Aduga haikha pambidugi mathakta usek sangudu tonglaga laikre. Mathangi ayukta numit hek thorakpa matamda haikha pambidugi mathakta tongduna leiramba usek sangudo punna pairaga chatkhi. Sana saba imung amagi sumangda koina pairaga usek singdu punna khonjel amatada isai saklammi. Isai gi maroldi asini. Aigi nungsirabi imana mahaki pikliba masanupa aibu hatok pire. Aigi nungsirabi isalnadi khangjadabanina hikna aibu halakpa ngairaga kapli. Aidi halakpa ngamdana usek sangu olaga pairaga leire. Haikha pambigi makhongda haikha pambigi makhongda. Asumna hanjin isai saklammi. Angakpa isaidu taruvada sana saraga leiramba nupadu mahakna saramliba sanagi likto madu phauba thanamgani khangdaba makhai makutta pairaga mapalda senthoraklammi. Aduga usek sangududa yenglaga hairammi. Ha usek sangu kari saisakno ngasi aina taribasibo. Ataba aina lalibra amuktanga sakpirakho. Usek sanguduna khumlaklammi. Aikhoigi isaisibu amuk hanna taninglabadi karigumba posak amakhag aikhoida piyu. Madugi mahut oina isaisi amuk hanna sakke asumna hairammi. Khangningbana khauranglaba sana saba nupaduna makhutta pairiba sanagi liktu usek sangududa pirammi. Aduga amuk hanna isaidu saknaba hairammi. Sangu aduna isaidu amukka hanna saklammi. Aduga liktu puraga paikre. Usek sangu aduna purakliba likto haikha pambidugi mathakta thanammi. Aduga amuk hanna paikhiduna khongup saba nupa amagi imungda amuk laklammi. Hanagi matawgumna isai sakpa hauraklammi. Aigi nungsirabi imana mahaki pikliba masanupa aibu hatok pire. Aigi nungsiraba isalnadi khangjadabanina hikna aibu halakpa ngairaga kapli. Aidi halakpa ngamda usek sangu olaga pairaga leire.
ꯍꯩꯈꯥ ꯄꯥꯝꯕꯤꯒꯤ ꯃꯈꯣꯡꯗ ꯍꯩꯈꯥ ꯄꯥꯝꯕꯤꯒꯤ ꯃꯈꯣꯡꯗ ꯏꯁꯩ ꯁꯤ ꯇꯥꯔꯨꯕꯗꯒꯤ ꯈꯣꯡꯎꯞ ꯁꯥꯔꯒ ꯂꯩꯔꯝꯕ ꯅꯨꯄꯥꯗꯣ ꯆꯦꯟꯊꯣꯔꯛꯂꯝꯃꯤ ꯑꯗꯨꯒ ꯎꯆꯦꯛ ꯁꯪꯒꯨꯗꯨꯗ ꯌꯦꯡꯂꯝꯃꯤ ꯑꯃꯨꯛꯀ ꯍꯟꯅ ꯏꯁꯩꯗꯨ ꯁꯛꯅꯅꯕ ꯍꯥꯏꯕꯗ ꯍꯥꯟꯅꯒꯤ ꯃꯇꯧꯒꯨꯝꯅ ꯀꯔꯤꯒꯨꯝꯕ ꯄꯣꯠꯁꯛ ꯑꯃꯈꯛ ꯄꯤꯅꯕ ꯍꯥꯏꯔꯝꯃꯤ ꯃꯁꯤꯗꯒꯤꯗꯤ ꯈꯣꯡꯎꯞ ꯁꯥꯕ ꯅꯨꯄꯥꯗꯨꯅ ꯐꯖꯔꯕ ꯑꯉꯥꯡꯕ ꯃꯆꯨꯒꯤ ꯈꯣꯡꯎꯞ ꯖꯨꯔꯥ ꯑꯃꯈꯛ ꯄꯤꯕꯗꯒꯤ ꯑꯃꯨꯛ ꯍꯟꯅ ꯎꯆꯦꯛ ꯁꯪꯒꯨꯗꯨꯅ ꯏꯁꯩꯗꯨ ꯁꯛꯂꯝꯃꯤ ꯑꯗꯨꯒ ꯈꯣꯡꯎꯞꯇꯨ ꯄꯨꯔꯒ ꯄꯥꯏꯔꯒ ꯆꯠꯈ꯭ꯔꯦ ꯑꯗꯨꯒ ꯎꯆꯦꯛ ꯁꯪꯒꯨꯗꯨ ꯑꯃꯨꯛꯀꯁꯨ ꯃꯤꯑꯣꯏ ꯅꯤꯄꯥꯅ ꯆꯀ꯭ꯔꯤꯗ ꯐꯧ ꯇꯛꯂꯒ ꯂꯩꯔꯝꯕ ꯃꯐꯝ ꯑꯃꯗ ꯄꯥꯏꯁꯤꯜꯂꯛꯂꯝꯃꯤ ꯍꯥꯟꯅꯒꯤ ꯃꯇꯧꯒꯨꯝꯅ ꯆꯞ ꯃꯥꯟꯅꯅ ꯏꯁꯩ ꯁꯛꯂꯝꯃꯤ ꯍꯟꯗꯛꯃꯨꯛꯁꯨ ꯃꯤꯑꯣꯏꯁꯤꯡ ꯑꯗꯨꯅ ꯑꯃꯨꯛꯀ ꯍꯟꯅ ꯏꯁꯩꯗꯨ ꯁꯛꯄꯤꯅꯕ ꯍꯥꯏꯔꯛꯄ ꯃꯇꯝꯗ ꯎꯆꯦꯛꯇꯨꯅ ꯈꯨꯝꯃꯤ ꯑꯩꯈꯣꯏꯗꯤ ꯑꯅꯤꯔꯛ ꯍꯟꯅ ꯏꯁꯩ ꯁꯛꯇꯦ ꯑꯃꯨꯛꯀ ꯍꯟꯅ ꯇꯥꯅꯤꯡꯂꯕꯗꯤ ꯅꯈꯣꯏꯅ ꯐꯧ ꯇꯛꯅꯕ ꯊꯝꯂꯤꯕ ꯆꯀ꯭ꯔꯤꯗꯨꯒꯤ ꯑꯀꯣꯏꯕ ꯅꯨꯡꯗꯣ ꯑꯩꯈꯣꯏꯗ ꯄꯤꯌꯨ ꯃꯁꯤꯗꯒꯤꯗꯤ ꯅꯨꯄꯥ ꯑꯃꯅ ꯈꯨꯝꯂꯛꯂꯝꯃꯤ ꯆꯀ꯭ꯔꯤꯁꯤꯗꯤ ꯑꯩꯍꯥꯛ ꯈꯛꯇꯒꯤ ꯅꯠꯇꯦ ꯑꯩꯈꯣꯏ ꯅꯤꯄꯥꯟꯃꯛꯀꯤꯅꯤ ꯑꯩꯍꯥꯛ ꯈꯛꯇꯃꯛꯀꯤ ꯑꯣꯏꯔꯝꯕ ꯇꯥꯔꯒꯗꯤ ꯄꯤꯔꯝꯒꯗꯕꯅꯤ ꯃꯇꯥꯡꯁꯤꯗ ꯂꯦꯝꯍꯧꯔꯤꯕ ꯅꯨꯄꯥ 8 ꯑꯗꯨꯅꯁꯨ ꯄꯤꯈ꯭ꯔꯣ ꯑꯗꯨꯒ ꯏꯁꯩꯗꯣ ꯑꯃꯨꯛꯇꯪꯒ ꯁꯛꯍꯜꯂꯨ ꯍꯥꯏꯕꯗꯒꯤ ꯅꯨꯡꯗꯨꯁꯨ ꯄꯤꯔꯛꯂꯝꯃꯤ ꯎꯆꯦꯛ ꯁꯪꯒꯨ ꯑꯗꯨꯅ ꯏꯁꯩꯗꯨ ꯑꯃꯨꯛ ꯍꯟꯅ ꯁꯛꯂꯝꯃꯤ ꯑꯗꯨꯒ ꯑꯉꯛꯄꯒꯤ ꯁꯛꯇꯝꯗ ꯎꯆꯦꯛ ꯁꯪꯒꯨꯗꯨ ꯎꯆꯦꯛ ꯑꯃꯈꯛꯇꯃꯛ ꯂꯣꯏꯅꯃꯛ ꯄꯨꯟꯁꯤꯜꯂꯒ ꯑꯣꯟꯊꯣꯛꯈ꯭ꯔꯦ ꯑꯗꯨꯒ ꯆꯀ꯭ꯔꯤꯒꯤ ꯅꯨꯡꯗꯨ ꯃꯉꯛꯁꯝꯗ ꯍꯨꯛꯆꯤꯜꯂꯒ ꯄꯥꯏꯈ꯭ꯔꯦ ꯑꯗꯨꯒ ꯍꯩꯈꯥ ꯄꯥꯝꯕꯤꯗꯨꯗ ꯑꯃꯨꯛ ꯍꯜꯂꯛꯂꯝꯃꯤ ꯍꯩꯈꯥ ꯄꯥꯝꯕꯤꯗꯨꯗ ꯊꯅꯝꯂꯤꯕ ꯁꯅꯥꯒꯤ ꯂꯤꯛ ꯑꯗꯨꯅ ꯃꯈꯣꯡ ꯌꯦꯠꯅ ꯄꯥꯏꯔꯝꯃꯤ ꯃꯄꯥꯒꯤ ꯃꯌꯨꯝ ꯇꯝꯅ ꯄꯥꯏꯁꯤꯜꯂꯛꯂꯝꯃꯤ ꯌꯨꯝꯗꯨꯒꯤ ꯌꯨꯝꯊꯛꯇ ꯇꯣꯡꯂꯒ ꯂꯩꯔꯝꯃꯤ ꯍꯥꯏꯔꯤꯕ ꯃꯇꯝꯁꯤꯗ ꯏꯃꯨꯡꯗ ꯃꯄꯥ ꯃꯃꯥꯇꯣꯟ ꯑꯃꯗꯤ ꯊꯥꯗꯣꯏ ꯄꯨꯟꯅ ꯆꯥꯛ ꯆꯥꯒꯗꯕꯒꯤ ꯇꯧꯔꯝꯃꯤ ꯃꯄꯥꯅ ꯍꯥꯏꯔꯝꯃꯤ ꯉꯁꯤꯗꯤ ꯀꯔꯤꯒꯤꯅꯣ ꯈꯪꯗꯦ ꯏꯁꯥꯁꯦ ꯌꯥꯝꯅ ꯍꯔꯥꯎꯕꯒꯨꯝ ꯀꯨꯏꯅ ꯎꯅꯔꯨꯗ꯭ꯔꯕ ꯃꯔꯨꯞꯀꯨꯝꯕ ꯑꯃ ꯎꯅꯕꯒꯤ ꯅꯨꯡꯉꯥꯏꯕꯗꯧꯅ ꯐꯥꯎꯔꯤꯕꯁꯤꯕꯣ ꯃꯍꯥꯛꯀꯤ ꯅꯨꯄꯤꯗꯨꯅ ꯈꯨꯝꯂꯛꯂꯝꯃꯤ ꯑꯩꯗꯤ ꯏꯁꯥꯁꯦ ꯌꯥꯝꯅ ꯋꯥꯕꯒꯨꯝ ꯑꯀꯟꯕ ꯅꯣꯡꯂꯩ ꯅꯨꯡꯁꯤꯠ ꯂꯥꯛꯄꯒꯨꯝ ꯐꯥꯎꯏ ꯅꯨꯄꯥꯗꯨꯅ ꯍꯥꯏꯔꯝꯃꯤ ꯀꯔꯤ ꯍꯥꯏꯕ ꯀꯔꯤꯒꯤꯅꯣ ꯃꯗꯨꯗꯤ ꯅꯍꯥꯛꯄꯨ ꯍꯛꯆꯥꯡ ꯅꯨꯡꯉꯥꯏꯇ꯭ꯔꯕꯔꯣ ꯈꯪꯗꯦ ꯑꯩꯒꯤ ꯏꯁꯥ ꯄꯨꯝꯕꯁꯦ ꯃꯩꯅ ꯆꯥꯛꯄꯒꯨꯝꯅ ꯑꯩꯒꯤ ꯁꯤꯡꯂꯤ ꯃꯅꯨꯡꯗ ꯆꯦꯜꯂꯤꯕ ꯏꯁꯤꯡꯁꯦ ꯃꯁꯤꯁꯨ ꯃꯩꯒꯤ ꯃꯍꯤ ꯑꯣꯏꯅ ꯆꯦꯟꯕꯒꯨꯝꯅ ꯇꯧꯔꯦ ꯃꯁꯤꯗꯒꯤꯗꯤ ꯎꯆꯦꯛ ꯑꯗꯨꯅ ꯍꯩꯈꯥ ꯄꯥꯝꯕꯤꯗꯨꯒꯤ ꯃꯊꯛꯇ ꯑꯃꯨꯛ ꯄꯥꯏꯔꯛꯂꯝꯃꯤ ꯑꯗꯨꯒ ꯏꯁꯩ ꯁꯛꯄ ꯍꯧꯔꯛꯂꯝꯃꯤ ꯑꯩꯒꯤ ꯅꯨꯡꯁꯤꯔꯕꯤ ꯏꯃꯥꯅ ꯃꯍꯥꯛꯀꯤ ꯄꯤꯛꯂꯤꯕ ꯃꯆꯥꯅꯨꯄꯥ ꯑꯩꯕꯨ ꯍꯥꯠꯇꯣꯛꯄꯤꯔꯦ ꯑꯩꯒꯤ ꯅꯨꯡꯁꯤꯔꯕ ꯏꯆꯜꯅꯗꯤ ꯈꯪꯖꯗꯕꯅꯤꯅ ꯍꯤꯛꯅ ꯑꯩꯕꯨ ꯍꯜꯂꯛꯄ ꯉꯥꯏꯔꯒ ꯀꯞꯂꯤ ꯑꯩꯅꯗꯤ ꯍꯜꯂꯛꯄ ꯉꯝꯗꯅ ꯎꯆꯦꯛ ꯑꯣꯜꯂꯒ ꯑꯗꯨꯃꯛ ꯂꯩꯔꯦ ꯍꯩꯈꯥ ꯄꯥꯝꯕꯤꯒꯤ ꯃꯈꯣꯡꯗ ꯏꯁꯩꯗꯨ ꯇꯥꯔꯨꯕꯗ ꯃꯃꯥꯗꯣ ꯃꯁꯥ ꯄꯨꯝꯕ ꯃꯩꯅ ꯆꯥꯛꯄꯒꯨꯝ ꯁꯥꯎꯅꯤꯡꯂꯝꯃꯤ ꯃꯁꯤꯗꯒꯤꯗꯤ ꯃꯅꯥꯀꯣꯡꯗꯨ ꯃꯈꯨꯠꯅ ꯀꯟꯅ ꯃꯦꯟꯁꯤꯜꯂꯤ ꯅꯨꯄꯥ ꯑꯗꯨꯗꯤ ꯀꯔꯤꯁꯨ ꯈꯪꯗꯕꯅꯤꯅ ꯎꯆꯦꯛꯅ ꯁꯛꯂꯤꯕ ꯏꯁꯩꯗꯣ ꯇꯥꯔꯨꯒꯦ ꯍꯥꯏꯗꯨꯅ ꯍꯩꯈꯥ ꯄꯥꯝꯕꯤꯗꯨꯒꯤ ꯃꯈꯣꯡꯗ ꯆꯪꯁꯤꯜꯂꯛꯂꯝꯃꯤ ꯃꯄꯥꯅ ꯍꯦꯛ ꯆꯪꯁꯤꯜꯂꯛꯄꯒꯗꯤ ꯎꯆꯦꯛ ꯑꯗꯨꯅ ꯃꯈꯣꯡ ꯌꯦꯠꯅ ꯄꯥꯏꯔꯒ ꯊꯝꯂꯝꯕ ꯁꯅꯥꯒꯤ ꯂꯤꯛꯇꯨ ꯃꯄꯥꯒꯤ ꯃꯀꯣꯛ ꯃꯊꯛꯇ ꯊꯥꯗꯔꯛꯂꯝꯃꯤ ꯑꯗꯨꯒ ꯃꯄꯥꯒꯤ ꯃꯉꯛꯁꯝꯗ ꯁꯤꯍꯜꯂꯝꯃꯤ ꯃꯗꯨꯗ ꯃꯄꯥꯗꯨꯅ ꯍꯥꯏꯔꯝꯃꯤ ꯃꯁꯤꯗꯤ ꯁꯅꯥꯒꯤ ꯂꯤꯛꯅꯤ ꯃꯇꯧ ꯀꯔꯝꯅ ꯎꯆꯦꯛ ꯅꯍꯥꯛꯀꯤ ꯅꯥꯛꯇ ꯇꯥꯡꯂꯕ ꯂꯤꯛꯁꯤꯕꯨ ꯂꯩꯔꯝꯂꯤꯕ ꯑꯗꯨꯒ ꯅꯍꯥꯛꯅ ꯁꯛꯂꯤꯕ ꯏꯁꯩꯗꯨꯒꯤ ꯋꯥꯍꯟꯊꯣꯛꯅ ꯀꯔꯤ ꯑꯁꯨꯝꯅ ꯍꯥꯏꯔꯒ ꯃꯍꯥꯛꯀꯤ ꯅꯨꯄꯤꯕꯨ ꯍꯟꯖꯤꯟ ꯀꯧꯔꯝꯃꯤ ꯊꯣꯛꯃꯜꯂꯛꯇ꯭ꯔꯕꯗ ꯏꯃꯨꯡꯗ ꯆꯪꯁꯤꯜꯂꯛꯂꯝꯃꯤ ꯃꯍꯥꯛꯀꯤ ꯅꯨꯄꯤꯗ ꯂꯤꯛꯇꯣ ꯎꯠꯂꯒ ꯍꯥꯏꯔꯝꯃꯤ ꯍꯥꯏ ꯅꯨꯄꯤ ꯇꯥꯔꯤꯕ꯭ꯔꯥ ꯌꯦꯡꯉꯨꯅꯦꯍꯦ ꯀꯌꯥꯗ ꯐꯖꯈ꯭ꯔꯕ ꯂꯤꯛꯅꯣ ꯍꯩꯈꯥ ꯄꯥꯝꯕꯤꯁꯤꯒꯤ ꯃꯊꯛꯇ ꯇꯣꯡꯂꯤꯕ ꯎꯆꯦꯛꯁꯦ ꯃꯁꯤꯅ ꯑꯩꯉꯣꯟꯗ ꯊꯥꯗꯔꯛꯄꯅꯤ ꯑꯉꯛꯄꯒꯤ ꯃꯇꯧꯅꯤ ꯑꯗꯨꯒ ꯃꯍꯥꯛꯀꯤ ꯏꯁꯩꯁꯦ ꯃꯁꯤꯅꯁꯨ ꯍꯦꯟꯅ ꯑꯉꯛꯄ ꯍꯥꯏꯕꯗꯣ ꯑꯣꯏꯍꯜꯂꯦ ꯃꯃꯥꯗꯨꯗꯤ ꯃꯁꯥ ꯄꯨꯝꯕ ꯑꯀꯤꯕꯅ ꯊꯨꯝꯍꯠꯈ꯭ꯔꯦ ꯃꯍꯥꯛꯀꯤ ꯅꯨꯄꯥꯅ ꯍꯥꯏꯔꯤꯕꯗꯨ ꯊꯑꯣꯏꯅ ꯇꯥꯁꯤꯟꯅꯔꯝꯗꯦ ꯑꯗꯨꯒ ꯃꯍꯥꯛꯀꯤ ꯃꯊꯧꯗ ꯑꯗꯨꯃꯛ ꯇꯧꯔꯒ ꯂꯩꯔꯝꯃꯤ ꯃꯁꯤꯗꯒꯤꯗꯤ ꯊꯥꯗꯣꯏꯁꯨ ꯃꯄꯥꯟꯗ ꯊꯣꯛꯇꯨꯅ ꯌꯦꯡꯂꯨꯅꯤ ꯍꯥꯏꯗꯨꯅ ꯍꯩꯈꯥ ꯄꯥꯝꯕꯤꯗꯨꯒꯤ ꯃꯈꯣꯡꯗ ꯂꯦꯞꯂꯒ ꯌꯦꯡꯂꯝꯃꯤ ꯃꯇꯝꯗꯨꯗ ꯎꯆꯦꯛꯇꯨꯒꯤ ꯃꯈꯣꯡ ꯑꯣꯏꯅ ꯄꯥꯏꯔꯒ ꯂꯩꯔꯤꯕ
ꯑꯉꯥꯡꯕ ꯃꯆꯨꯒꯤ ꯈꯣꯡꯎꯞ ꯖꯨꯔꯥ ꯑꯅꯤꯗꯣ ꯊꯥꯗꯔꯛꯂꯝꯃꯤ꯫ ꯊꯥꯗꯣꯏꯅ ꯈꯣꯡꯎꯞꯇꯨ ꯃꯈꯣꯡꯗ ꯎꯞꯁꯤꯜꯂꯝꯃꯤ꯫ ꯈꯣꯡꯎꯞꯇꯨ ꯃꯍꯥꯛꯅ ꯌꯥꯝꯅ ꯄꯥꯝꯖꯔꯝꯃꯤ ꯑꯗꯨꯒ ꯌꯥꯝꯅ ꯍꯔꯥꯎꯅ ꯏꯃꯨꯡꯗ ꯆꯪꯁꯤꯜꯂꯛꯂꯝꯃꯤ꯫ ꯃꯃꯥꯗ ꯍꯥꯏꯔꯝꯃꯤ, "ꯏꯃꯥ, ꯌꯦꯡꯉꯨꯇꯨ, ꯀꯌꯥꯗ ꯐꯖꯔꯤꯕ ꯈꯣꯡꯎꯞꯅꯣ! ꯎꯆꯦꯛꯁꯤꯅ ꯑꯩꯉꯣꯟꯗ ꯄꯤꯔꯛꯂꯤꯕꯅꯤ꯫ ꯑꯩꯒꯤ ꯈꯣꯡꯗꯁꯨ ꯆꯞ ꯆꯥꯅ ꯎꯞꯄ ꯌꯥꯏ꯫ ꯃꯆꯨꯁꯤꯁꯨ ꯌꯥꯝꯅ ꯐꯖꯩꯌꯦ." ꯍꯟꯗꯛꯃꯨꯛꯇꯤ ꯃꯃꯥꯗꯣ ꯃꯁꯥ ꯄꯨꯝꯕ ꯁꯥꯎꯕꯅ ꯍꯦꯟꯒꯠꯂꯛꯂꯝꯃꯤ꯫ ꯎꯆꯦꯛꯇꯨ ꯊꯣꯏꯕꯅ ꯑꯣꯜꯂꯛꯄ ꯑꯣꯏꯒꯅꯤ ꯍꯥꯏꯕꯁꯤ ꯃꯍꯥꯛꯅ ꯈꯪꯂꯝꯃꯤ꯫ ꯃꯔꯝ ꯑꯁꯤꯗꯒꯤ ꯃꯍꯥꯛꯅ ꯎꯆꯦꯛꯇꯨ ꯍꯥꯠꯂꯨꯔꯒꯦ ꯍꯥꯏꯅ ꯈꯟꯕꯗꯒꯤ ꯃꯍꯥꯛ ꯍꯩꯈꯥ ꯄꯥꯝꯕꯤꯗꯨꯒꯤ ꯃꯅꯥꯛꯇ ꯊꯣꯛꯂꯨꯔꯒꯦ ꯍꯥꯏꯅ ꯈꯜꯂꯝꯃꯤ꯫ ꯃꯔꯝ ꯑꯗꯨꯅ ꯍꯥꯏꯔꯛꯂꯝꯃꯤ, "ꯐꯔꯦ, ꯑꯗꯨꯗꯤ ꯍꯟꯗꯛꯃꯨꯛꯇꯤ ꯑꯩ ꯑꯃꯨꯛ ꯊꯣꯛꯂꯨꯔꯒꯦ꯫ ꯑꯩꯁꯨ ꯉꯁꯥꯏ ꯃꯈꯩ ꯈꯜꯂꯝꯂꯤꯕꯅꯤ, ꯎꯆꯦꯛꯁꯤꯒꯤ ꯏꯁꯩꯁꯦ ꯀꯔꯤꯅꯣ ꯍꯥꯏꯗꯨꯅ ꯈꯜꯂꯤꯕꯅꯤ." ꯑꯁꯨꯝꯅ ꯃꯃꯥꯗꯨ ꯍꯩꯈꯥ ꯄꯥꯝꯕꯤꯗꯨꯒꯤ ꯃꯈꯣꯡꯗ ꯍꯦꯛ ꯌꯧꯔꯛꯄ ꯃꯇꯝꯗ ꯎꯆꯦꯛ ꯑꯗꯨꯅ ꯃꯉꯛꯁꯝꯗ ꯌꯥꯜꯂꯤꯕ ꯆꯀ꯭ꯔꯤ ꯇꯛꯅꯕ ꯅꯨꯡ ꯑꯗꯣ ꯃꯃꯥꯒꯤ ꯃꯀꯣꯛꯇ ꯊꯥꯗꯔꯛꯂꯝꯃꯤ꯫ ꯃꯃꯥꯇꯣꯟꯗꯨ ꯑꯃꯨꯛꯇꯪ ꯈꯪꯂꯥꯎ ꯂꯥꯎꯔꯝꯂꯒ ꯃꯍꯥꯛꯀꯤꯁꯨ ꯑꯔꯣꯏꯕ ꯍꯥꯏꯕꯗꯣ ꯑꯣꯏꯈ꯭ꯔꯦ꯫ ꯃꯃꯥ ꯑꯗꯨꯅ ꯀꯟꯅ ꯂꯥꯎꯔꯛꯄꯒꯤ ꯃꯈꯣꯜꯗꯨ ꯇꯥꯔꯨꯕꯗ ꯏꯃꯨꯡꯗ ꯂꯩꯍꯧꯔꯤꯕ ꯃꯄꯥ ꯑꯃꯗꯤ ꯊꯥꯗꯣꯏꯁꯨ ꯃꯥꯡꯒꯣꯜꯗ ꯆꯦꯟꯊꯣꯔꯛꯂꯝꯃꯤ ꯑꯗꯨꯒ ꯌꯦꯡꯂꯝꯃꯤ꯫ ꯎꯆꯦꯛꯇꯨ ꯍꯥꯟꯅꯒꯤ ꯃꯇꯧꯒꯨꯝꯅ ꯎꯆꯦꯛ ꯑꯃꯈꯛꯇꯒꯤ ꯎꯆꯦꯛ ꯁꯪꯒꯨ ꯑꯃ ꯑꯣꯟꯊꯣꯛꯈ꯭ꯔꯦ ꯑꯗꯨꯒ ꯑꯁꯤꯕ ꯃꯃꯥꯇꯣꯟꯗꯨꯒꯤ ꯑꯀꯣꯏꯕꯗ ꯄꯥꯏꯔꯒ ꯍꯟꯖꯤꯟ ꯍꯟꯖꯤꯟ ꯏꯁꯩ ꯁꯛꯂꯝꯃꯤ꯫ "ꯑꯩꯒꯤ ꯅꯨꯡꯁꯤꯔꯕꯤ ꯏꯃꯥꯅ ꯃꯍꯥꯛꯀꯤ ꯄꯤꯛꯂꯤꯕ ꯃꯆꯥꯅꯨꯄꯥ ꯑꯩꯕꯨ ꯍꯥꯠꯇꯣꯛꯄꯤꯔꯦ꯫ ꯑꯩꯒꯤ ꯅꯨꯡꯁꯤꯔꯕ ꯏꯆꯜꯅꯗꯤ ꯈꯪꯖꯗꯕꯅꯤꯅ ꯍꯤꯛꯅ ꯍꯤꯛꯅ ꯑꯩꯕꯨ ꯍꯜꯂꯛꯄ ꯉꯥꯏꯔꯒ ꯀꯞꯂꯤ꯫ ꯑꯩꯗꯤ ꯍꯜꯂꯛꯄ ꯉꯝꯗ ꯎꯆꯦꯛ ꯁꯪꯒꯨ ꯑꯣꯜꯂꯒ ꯄꯥꯏꯔꯒ ꯂꯩꯔꯦ꯫ ꯑꯗꯨꯕꯨ ꯍꯧꯖꯤꯛꯇꯤ ꯅꯨꯡꯁꯤꯔꯕꯤ ꯏꯃꯥꯁꯨ ꯄꯤꯛꯂꯤꯕ ꯃꯆꯥꯅꯨꯄꯥ ꯑꯩꯅ ꯍꯥꯠꯂꯦꯗꯣ, ꯍꯩꯈꯥ ꯄꯥꯝꯕꯤꯒꯤ ꯃꯈꯣꯡꯗ, ꯍꯩꯈꯥ ꯄꯥꯝꯕꯤꯒꯤ ꯃꯈꯣꯡꯗ." ꯃꯄꯥꯗꯨꯁꯨ ꯍꯧꯖꯤꯛꯇꯤ ꯎꯆꯦꯛꯇꯨꯒꯤ ꯑꯉꯛꯄ ꯃꯑꯣꯡ ꯃꯇꯧ ꯑꯗꯨꯒ ꯁꯛꯂꯤꯕ ꯏꯁꯩꯗꯨꯒꯤ ꯑꯥꯔꯊꯗꯨ ꯈꯪꯂꯦ ꯑꯗꯨꯒ ꯍꯤꯛꯅ ꯍꯤꯛꯅ ꯀꯞꯂꯒ ꯎꯆꯦꯛ ꯁꯪꯒꯨꯗꯨꯗ ꯌꯦꯡꯂꯝꯃꯤ ꯑꯗꯨꯒ ꯍꯥꯏꯔꯝꯃꯤ, "ꯑꯣ, ꯏꯄꯥꯒꯤ ꯊꯣꯏꯕ, ꯏꯄꯥꯅ ꯏꯆꯥꯕꯨ ꯈꯪꯂꯨꯗ꯭ꯔꯦ꯫ ꯅꯃꯥꯇꯣꯟꯒꯤ ꯁꯥꯁꯤꯟꯅꯕ ꯅꯨꯡꯁꯤꯕꯗꯨꯅ ꯏꯄꯥꯒꯤ ꯃꯤꯠꯇ ꯎꯠ ꯆꯥꯏꯔꯝꯂꯦ꯫ ꯅꯍꯥꯛꯄꯨ ꯑꯃꯨꯛꯇꯗꯤ ꯍꯜꯂꯛꯈꯣ ꯀꯩꯗꯧꯕꯒꯦ?" ꯑꯗꯨꯕꯨ ꯎꯆꯦꯛ ꯁꯪꯒꯨꯗꯨꯗꯤ ꯀꯣꯏꯅ ꯉꯥꯏꯍꯥꯛ ꯄꯥꯏꯔꯝꯂꯕ ꯃꯇꯨꯡꯗ ꯑꯗꯨꯃꯛ ꯄꯥꯏꯈ꯭ꯔꯦ꯫ ꯎꯆꯦꯛ ꯁꯪꯒꯨ ꯑꯗꯨꯅ ꯄꯥꯏꯈꯤꯕꯗꯨ ꯊꯥꯗꯣꯏ ꯑꯃꯗꯤ ꯃꯄꯥꯅ ꯃꯃꯤꯠꯇꯒꯤ ꯃꯄꯤ ꯇꯥꯔꯒ ꯌꯦꯡꯂꯒ ꯑꯗꯨꯃꯛ ꯂꯩꯍꯧꯔꯝꯃꯤ꯫